ꯖꯜ ꯖꯤꯕꯟ ꯃꯤꯁꯟꯒꯤ ꯃꯈꯥꯗ ꯅꯣꯅꯦ ꯑꯃꯗꯤ ꯇꯃꯦꯡꯂꯣꯡ ꯗꯤꯁꯇ꯭ꯔꯤꯛꯇ ꯁꯥꯈꯤꯕ ꯋꯥꯇꯔ ꯇꯦꯡꯛ ꯉꯁꯤ ꯐꯥꯎꯕ ꯏꯁꯤꯡ ꯍꯥꯞꯇꯕꯅ ꯃꯔꯝ ꯑꯣꯏꯔꯒ ꯀ꯭ꯔꯦꯛ ꯆꯠꯄ ꯌꯥꯎꯔꯛꯂꯦ ꯍꯥꯏꯅ Joint Action Committee on New Development Project under Jal Jeevan Mission, JJM, Noney ꯑꯃꯗꯤ ꯇꯃꯦꯡꯂꯣꯡꯅ ꯐꯣꯡꯗꯣꯔꯛꯂꯤ꯫ ꯃꯤꯁꯟ ꯑꯁꯤꯒꯤ ꯁꯔꯨꯛ ꯑꯃ ꯑꯣꯏꯅ ꯃꯅꯤꯄꯨꯔ ꯂꯩꯉꯥꯛ PHED ꯗꯤꯄꯥꯔꯠꯃꯦꯟꯠꯀꯤ ꯃꯈꯥꯗ ꯗꯤꯁꯇ꯭ꯔꯤꯛ ꯑꯅꯤꯒꯤ ꯈꯨꯜ 82ꯗ ꯊꯛꯅꯅꯕ ꯏꯁꯤꯡ ꯐꯪꯍꯟꯅꯅꯕ ꯀꯟꯇ꯭ꯔꯦꯛꯇꯔꯁꯤꯡꯅ ꯁꯨꯈꯤꯕ ꯊꯕꯛꯀꯤ ꯁꯦꯟꯐꯝ ꯉꯁꯤ ꯐꯥꯎꯕ ꯂꯩꯉꯥꯛꯅ ꯄꯤꯊꯣꯛꯇꯅ ꯊꯝꯂꯤꯕ ꯑꯁꯤ ꯑꯊꯨꯕ ꯃꯇꯝꯗ ꯄꯤꯊꯣꯛꯄꯤꯌꯨ ꯍꯥꯏꯅ JACꯒꯤ ꯋꯥꯉꯥꯡꯂꯣꯏ ꯑꯂꯥꯟ ꯄꯥꯟꯕꯩꯅ ꯐꯣꯡꯗꯣꯔꯛꯂꯤ꯫ ꯅꯣꯅꯦꯒꯤ ꯈꯨꯝꯖꯤ ꯀꯝꯃꯨꯅꯤꯇꯤ ꯍꯣꯜꯗ ꯉꯁꯤ ꯍꯤꯔꯝ ꯑꯁꯤꯒꯤ ꯃꯇꯥꯡꯗ JACꯒꯤ ꯃꯤꯐꯝ ꯑꯃ ꯄꯥꯡꯊꯣꯛꯄꯒ ꯂꯣꯏꯅꯅ ꯑꯇꯩ ꯑꯇꯣꯞꯄ ꯍꯤꯔꯝ ꯀꯌꯥꯒꯤ ꯃꯇꯥꯡꯗ ꯋꯥ ꯈꯟꯅꯈꯤ ꯍꯥꯏꯔꯤ꯫ ꯃꯤꯐꯝ ꯃꯇꯨꯡꯗ ꯄꯥꯎꯃꯤꯁꯤꯡꯗ ꯋꯥ ꯉꯥꯡꯂꯗꯨꯅ ꯃꯍꯥꯛꯅ ꯍꯥꯏꯈꯤꯕꯗ, ꯃꯤꯁꯟ ꯑꯁꯤꯒꯤ ꯃꯈꯥꯗ ꯀꯟꯇ꯭ꯔꯦꯛꯇꯔꯁꯤꯡꯅ ꯀꯨꯝꯖꯥ 2023ꯒꯤ ꯖꯨꯂꯥꯏ ꯐꯥꯎꯕꯗ ꯀꯟꯇ꯭ꯔꯦꯛꯇꯔꯁꯤꯡꯅ ꯃꯁꯥꯅ ꯁꯦꯜ ꯄꯨꯊꯣꯛꯆꯗꯨꯅ ꯆꯥꯗ 80 ꯊꯕꯛ ꯁꯨꯕ ꯂꯣꯏꯁꯤꯟꯕ ꯉꯝꯈꯤ꯫ ꯑꯗꯨꯝ ꯑꯣꯏꯅꯃꯛ, ꯆꯪꯈꯤꯕ ꯁꯦꯟꯐꯝꯁꯤꯡ ꯉꯁꯤ ꯐꯥꯎꯕ ꯄꯤꯊꯣꯛꯇꯅ ꯂꯩꯔꯤ꯫ ꯃꯁꯤꯒꯤ ꯃꯊꯛꯇ ꯌꯨꯝꯊꯣꯡ ꯈꯨꯗꯤꯡꯗ ꯏꯁꯤꯡ ꯌꯧꯍꯟꯅꯅꯕ ꯄꯥꯏꯞꯅꯆꯤꯡꯕ ꯄꯣꯠꯂꯝ ꯀꯌꯥ ꯄꯤꯔꯛꯇꯕ ꯃꯔꯝꯅ ꯁꯥꯕ ꯂꯣꯏꯔꯕ ꯋꯥꯇꯔ ꯇꯦꯡꯛ ꯏꯁꯤꯡ ꯍꯥꯞꯇꯕꯗꯒꯤ ꯀ꯭ꯔꯦꯛ ꯆꯠꯂꯛꯄ ꯌꯥꯎꯔꯦ꯫ ꯄꯤꯊꯣꯛꯇꯅ ꯊꯝꯂꯤꯕ ꯁꯦꯟꯐꯝꯁꯤꯡ ꯑꯊꯨꯕ ꯃꯇꯝꯗ ꯃꯔꯤ ꯂꯩꯅꯕ ꯑꯣꯊꯣꯔꯤꯇꯤꯅ ꯄꯤꯊꯣꯛꯇ꯭ꯔꯕꯗꯤ ꯗꯤꯁꯇ꯭ꯔꯤꯛ ꯑꯅꯤ ꯑꯁꯤꯗ ꯄꯥꯏꯈꯠꯂꯤꯕ ꯅꯦꯁꯅꯦꯜ ꯄ꯭ꯔꯣꯖꯦꯛ ꯌꯥꯎꯅ ꯅꯦꯁꯅꯦꯜ ꯍꯥꯏꯋꯦ ꯊꯤꯡꯕꯒꯤ ꯈꯣꯡꯖꯪ ꯆꯪꯁꯤꯜꯂꯒꯅꯤ ꯍꯥꯏꯈꯤ꯫ ꯊꯕꯛ ꯑꯁꯤ ꯂꯣꯏꯁꯤꯜꯂꯦ, ꯑꯌꯥꯝꯕ ꯁꯔꯨꯛ ꯂꯣꯏꯁꯤꯜꯂꯦ, 80% ꯂꯣꯏꯁꯤꯜꯂꯦ ꯍꯥꯏꯕꯗ ꯍꯥꯏꯃꯟꯕ ꯊꯣꯛꯂꯔꯣꯏ꯫ ꯑꯗꯨꯅ ꯄꯤꯐꯝ ꯊꯣꯛꯄ, ꯐꯪꯐꯝ ꯊꯣꯛꯄ ꯄꯩꯁꯥ ꯑꯁꯤ ꯑꯩꯈꯣꯏ ꯐꯪꯕ ꯉꯝꯗꯗꯅ ꯂꯩꯔꯤ꯫ ꯃꯁꯤꯗ ꯅꯠꯇꯅ ꯇꯦꯡꯀꯤ ꯁꯥꯕ ꯂꯣꯏꯔꯕ ꯇꯦꯡꯀꯤꯁꯤ ꯏꯁꯤꯡ ꯊꯥꯖꯤꯟꯗꯕꯒꯤ ꯇꯦꯡꯀꯤ ꯑꯁꯤ ꯀ꯭ꯔꯦꯛ ꯆꯠꯄ ꯍꯧꯔꯦ꯫ ꯃꯔꯤ ꯂꯩꯅꯕ ꯑꯣꯊꯣꯔꯤꯇꯤꯅ ꯌꯦꯡꯁꯤꯜꯂꯦ ꯍꯥꯏꯔꯒ ꯃꯁꯤꯒꯤ ꯄꯣꯠꯂꯝ ꯐꯪꯒꯗꯕ ꯃꯦꯇꯔꯤꯌꯦꯜ, ꯄꯥꯏꯞ, ꯑꯇꯩ ꯑꯇꯩ ꯄꯣꯠꯂꯝꯁꯤꯡ ꯑꯁꯤ ꯑꯊꯨꯕ ꯃꯇꯝꯗ ꯐꯪꯍꯟꯕꯤꯅꯅꯕ ꯍꯥꯏꯕꯒꯤ ꯑꯆꯦꯠꯄ ꯋꯥꯔꯦꯞ ꯂꯧꯕꯒ ꯂꯣꯏꯅꯅ ꯉꯁꯤ ꯑꯩꯈꯣꯏ ꯄꯥꯡꯊꯣꯛꯆꯕꯅꯤ꯫ ꯃꯁꯤ ꯇꯔꯥꯏꯅ ꯂꯧꯕꯤꯗꯅꯕ ꯑꯩꯈꯣꯏ ꯁꯔꯀꯥꯔꯒꯤ ꯄꯨꯛꯅꯤꯡ ꯆꯤꯡꯁꯤꯟꯖꯕꯅꯤ꯫ ꯃꯔꯨꯑꯣꯏꯅ PHED department ꯑꯁꯤꯅ ꯍꯟꯗꯛꯀꯤ ꯊꯥ ꯃꯥꯔꯆ ꯂꯥꯁ ꯐꯥꯎꯕꯒꯤ ꯃꯅꯨꯡꯁꯤꯗ ꯊꯕꯛ ꯑꯣꯏꯅ ꯑꯣꯟꯊꯣꯛꯇ꯭ꯔꯕꯗꯤ ꯑꯩꯈꯣꯏ ꯑꯀꯟꯕ ꯈꯣꯡꯖꯪ ꯃꯈꯜ ꯃꯈꯥ ꯆꯠꯊꯔꯛꯂꯒꯅꯤ ꯍꯥꯏꯕꯒꯤ ꯑꯆꯦꯠꯄ ꯋꯥꯔꯦꯞ ꯊꯝꯕꯒ ꯂꯣꯏꯅꯅ ꯃꯌꯥꯝꯒꯤ ꯄꯨꯛꯅꯤꯡ, ꯁꯔꯀꯥꯔꯒꯤ ꯄꯨꯛꯅꯤꯡ, ꯄꯥꯜꯂꯤꯕ ꯁꯔꯀꯥꯔ ꯑꯁꯤꯗ ꯐꯣꯡꯗꯣꯛꯆꯕꯅꯤ꯫